ꯃꯌꯥꯝꯅ ꯈꯨꯔꯨꯝꯖꯔꯤ ꯑꯁꯤ ꯚꯤꯗꯤꯑꯣꯒꯁꯦ ꯅꯝꯅꯤꯡꯗꯕꯅꯤ ꯇꯁꯦꯡꯅ ꯉꯔꯥꯡ ꯁꯥꯎꯅꯤꯡꯃꯟꯗꯅ ꯅꯝꯃꯝꯕꯅꯦ ꯑꯗꯨ ꯊꯥꯒꯠꯇ꯭ꯔꯦ ꯑꯩꯁꯦ ꯁꯤꯁꯦ ꯌꯨꯝ ꯂꯩꯇꯦ ꯏꯆꯥꯅꯨꯄꯤ ꯅꯥꯕꯒꯤ ꯑꯣꯄꯔꯦꯁꯟ ꯇꯧꯕꯒꯤ ꯂꯩꯕꯅꯤ ꯑꯗꯨꯒ ꯉꯔꯥꯡ ꯅꯨꯡꯗꯥꯡ ꯎꯕ ꯀꯥꯟꯗ ꯌꯥꯝꯅ ꯄꯦꯟꯗꯕ ꯍꯥꯏꯇꯥꯔꯦ ꯑꯩꯈꯣꯏ ꯇꯧꯔꯤꯁꯤ ꯀꯔꯤꯅꯣ ꯈꯪꯗꯕ ꯍꯣꯏ ꯃꯤꯑꯣꯏ ꯄꯨꯟꯁꯤꯁꯤꯗ ꯁꯣꯏꯗꯕ ꯀꯅꯥ ꯌꯥꯎꯈꯤꯗꯦ ꯑꯩꯁꯨ ꯁꯣꯏ ꯃꯌꯥꯝ ꯂꯣꯏ ꯁꯣꯏꯅꯔꯤ ꯉꯥꯛꯇꯅꯤ ꯏꯁꯣꯔꯕꯨ ꯁꯣꯏ ꯍꯥꯏꯅꯔꯤꯕꯅꯤ ꯍꯣꯏ ꯂꯥꯜꯂꯨꯔꯦ ꯐꯔꯦ ꯖꯁꯃꯦꯟꯗꯨꯁꯨ ꯂꯣꯟ ꯄꯤꯖꯅꯤ ꯑꯗꯨꯒ ꯃꯌꯥꯝ ꯇꯧꯔꯤꯕ ꯄꯣꯠꯇꯨꯁꯨ ꯍꯣꯏ ꯅꯪ ꯐꯩ ꯐꯠꯇꯦꯗꯣ ꯍꯥꯏꯅꯕꯗ ꯄꯦꯟꯗꯕꯗꯨ ꯅꯠꯇꯕ ꯑꯗꯨꯅ ꯑꯃꯅꯤ ꯑꯗꯨꯒ ꯚꯤꯗꯤꯑꯣ ꯅꯝꯃꯒ ꯊꯥꯒꯠꯂꯒ ꯃꯤꯕꯨ ꯌꯣꯟꯕ ꯍꯥꯏꯕꯁꯤꯗ ꯇꯧꯔꯤꯕ ꯑꯩꯈꯣꯏ ꯆꯠꯅꯕꯤꯁꯤ ꯀꯔꯤꯅꯣ ꯒ꯭ꯌꯥꯟ ꯇꯥꯗ꯭ꯔꯦ ꯃꯌꯥꯝꯅ ꯌꯣꯜꯂꯤꯕꯁꯤ ꯀꯅꯥꯅꯣ ꯍꯥꯏꯕ ꯈꯪ ꯀꯥꯟꯗ ꯈꯟꯊꯧ ꯃꯨꯟꯅ ꯈꯟꯊꯧ ꯏꯃꯥ ꯂꯩꯕꯥꯛꯀꯤꯗꯃꯛꯇ ꯍꯣꯠꯅꯖꯕ ꯅꯨꯄꯥ ꯑꯃꯅꯤ ꯏꯃꯥ ꯂꯩꯕꯥꯛꯀꯤꯗꯃꯛꯇ ꯃꯥꯅ ꯀꯠꯊꯣꯛꯄ ꯃꯥꯅ ꯚꯤꯗꯤꯑꯣ ꯊꯥꯒꯠꯂꯒ ꯎꯕꯗꯨ ꯅꯠꯇꯦ ꯑꯩ ꯏꯁꯥꯃꯛꯁꯦ ꯍꯟꯗꯛꯀꯤ ꯏꯁꯨꯁꯤꯗ ꯃꯥꯏ ꯃꯅꯥꯛꯇ ꯆꯠꯂꯒ ꯑꯩ ꯆꯍꯤꯗꯤ ꯐꯥꯗ꯭ꯔꯣꯃꯅꯤ ꯊꯥꯁꯨ ꯌꯥꯝꯃꯝꯃꯅꯤ ꯑꯩꯅ ꯂꯩꯔꯨꯔꯤꯗꯣ ꯅꯨꯃꯤꯠ 6 ꯂꯩꯔꯨꯕꯅꯦ ꯑꯩ ꯑꯗꯨꯗ ꯈꯪꯉꯤ ꯃꯥꯁꯦ ꯀꯔꯝꯕ ꯃꯤꯁꯛꯅꯣ ꯍꯥꯏꯕꯗꯣ ꯑꯩ ꯃꯥꯏꯗ ꯂꯩꯕ ꯀꯥꯟꯗ ꯅꯨꯡꯗꯥꯡꯗ ꯍꯜꯂꯛꯄ ꯀꯥꯟꯗ ꯃꯥ ꯂꯩꯔꯝꯗꯦ ꯗ꯭ꯌꯨꯇꯤ ꯄꯨꯡ 3ꯗ ꯑꯍꯤꯡꯒꯤ ꯑꯌꯨꯛꯇ ꯑꯩꯅ ꯍꯧꯒꯠꯂꯀꯥꯟꯗ ꯃꯥ ꯂꯩꯔꯝꯗꯦ ꯑꯩ ꯉꯟꯇꯥ ꯑꯃ ꯍꯧꯒꯠ ꯆꯠꯂꯝꯃꯤ ꯑꯗꯨꯒꯨꯝꯕ ꯃꯤꯁꯛꯇꯨꯅ ꯖꯤꯔꯤꯁꯤꯗ ꯃꯥꯅ ꯍꯣꯠꯅꯖꯔꯝꯕ ꯃꯥꯒꯤ ꯀꯣꯟꯇ꯭ꯔꯤꯕ꯭ꯌꯨꯁꯟ ꯈꯪꯕꯅꯦ ꯂꯣꯏ ꯎꯔꯤꯅꯦ ꯑꯗꯨ ꯈꯪꯖꯟꯗꯕ ꯀꯔꯤ ꯍꯥꯏꯅꯣ ꯈꯪꯗꯕ ꯃꯤꯒꯤ ꯑꯁꯣꯏꯕ ꯊꯤꯕ ꯀꯔꯤ ꯃꯤꯅ ꯄꯦꯟꯅꯕ ꯊꯕꯛ ꯌꯥꯝ ꯇꯧꯋꯦ ꯇꯁꯦꯡꯅ ꯑꯩꯗꯤ ꯈꯪꯉꯦꯕ ꯃꯥꯁꯦ ꯀꯅꯥꯅꯣ ꯍꯥꯏꯕ ꯑꯩ ꯏꯁꯥ ꯃꯤꯠꯅ ꯎ ꯂꯥꯛꯑꯕꯅꯤꯅ ꯑꯗꯨ ꯃꯊꯛꯇ ꯐꯔꯦꯅꯦ ꯃꯥ ꯂꯥꯜꯂꯨꯔꯦ ꯃꯥ ꯇꯧꯔꯦ ꯑꯗꯨ ꯃꯥꯕꯨ ꯁꯨꯃꯥꯏꯅ ꯇꯧꯔꯦ ꯑꯗꯨ ꯇꯧꯔꯒ ꯅꯣꯏꯅ ꯁꯣꯁꯤꯌꯦꯜ ꯃꯤꯗꯤꯌꯥ ꯊꯥꯒꯠꯂꯤꯁꯤꯅ ꯀꯅꯥꯗꯅꯣ ꯑꯣꯏꯍꯟꯅꯤꯡꯉꯤꯁꯦ ꯀꯅꯥꯗꯅꯣ ꯈꯪꯍꯟꯅꯤꯡꯉꯤꯁꯦ ꯑꯩꯈꯣꯏꯗ ꯌꯣꯟꯗꯣꯏꯁꯦ ꯂꯩꯕꯥꯛ ꯄ꯭ꯔꯖꯥ ꯃꯌꯥꯝ ꯃꯃꯥꯡꯗ ꯄ꯭ꯔꯤꯊꯤꯕꯤ ꯎꯍꯟꯗꯣꯏꯔꯣ ꯁꯨꯃꯥꯏꯅ ꯇꯧꯋꯤ ꯂꯩꯕꯥꯛ ꯅꯤꯡꯉꯝꯕ ꯑꯣꯐꯤꯁꯥꯔꯗꯨꯅ ꯉꯁꯤ ꯁꯣꯏꯕꯗꯒꯤ ꯁꯨꯃꯥꯏꯅ ꯇꯧꯕꯗꯒꯤ ꯁꯤ ꯐꯤꯕꯝꯗ ꯑꯩꯈꯣꯏꯅ ꯋꯥꯔꯤ ꯑꯩꯈꯣꯏꯁꯦ ꯌꯥꯝ ꯐꯩ ꯌꯥꯝ ꯎꯍꯟꯅꯤꯡꯉꯤꯔꯣ ꯅꯣꯏꯅ ꯌꯣꯟꯗꯨꯅ ꯈꯪꯒꯗꯕꯅ ꯃꯥꯏ ꯃꯆꯥ ꯂꯩꯀꯣ ꯃꯥꯏ ꯐꯦꯃꯤꯂꯤ ꯂꯩ ꯃꯄꯥꯗꯨꯅ ꯃꯇꯝꯗ ꯇꯧꯔꯝꯕ ꯀꯣꯟꯇ꯭ꯔꯤꯕ꯭ꯌꯨꯁꯟ ꯃꯌꯥꯝꯁꯤꯡꯁꯦ ꯑꯉꯥꯡꯁꯤꯡ ꯂꯣꯏ ꯆꯥꯎꯕꯅꯤ ꯇꯧꯔꯝꯕ ꯀꯣꯟꯇ꯭ꯔꯤꯕ꯭ꯌꯨꯁꯟ ꯃꯆꯥꯁꯤꯡꯁꯦ ꯅꯨꯡꯉꯥꯏꯖꯔꯝꯕ ꯃꯥꯏ ꯐꯦꯃꯤꯂꯤ ꯅꯨꯡꯉꯥꯏꯖꯔꯝꯕ ꯃꯌꯥꯝꯗꯣ ꯉꯁꯤ ꯀꯩꯁꯨ ꯅꯠꯇꯕ ꯍꯣꯏ ꯀꯩꯁꯨ ꯅꯠꯇꯕ ꯍꯥꯏꯔ ꯅꯣꯏ ꯁꯥꯎꯒꯅꯨ ꯃꯤꯑꯣꯏꯕꯁꯦ ꯁꯣꯏꯕꯅꯤ ꯃꯤꯗꯤ ꯁꯤꯕꯗꯤ ꯅꯠꯇꯦꯗꯅ ꯑꯗꯨꯗ ꯄꯨꯊꯣꯛꯑꯒ ꯍꯦꯛꯇ ꯌꯣꯟꯗꯅ ꯃꯥ ꯉꯥꯛꯇꯗꯤ ꯅꯣꯏ ꯌꯣꯜꯂꯤꯁꯦ ꯐꯦꯃꯤꯂꯤ ꯄꯨꯂꯞ ꯌꯣꯟꯈ꯭ꯔꯕꯅꯦ ꯅꯣꯏꯅ ꯑꯉꯥꯡꯁꯤꯡ ꯀꯔꯤꯌꯔꯁꯨ ꯌꯣꯟꯈ꯭ꯔꯕꯅꯦ ꯃꯤꯗꯨꯅ ꯇꯧꯔꯤꯕ ꯀꯣꯟꯇ꯭ꯔꯤꯕ꯭ꯌꯨꯁꯟꯗꯣ ꯀꯥꯎꯊꯣꯛꯑꯒ ꯐꯥꯒꯤꯒꯤ ꯇꯥꯏꯞꯇ ꯎꯔꯤꯅꯦ ꯃꯤꯊꯥꯏ ꯂꯨꯄꯥ 5 ꯄꯤꯕꯗ ꯌꯦꯟꯕ ꯅꯠꯇꯦꯅꯦ ꯃꯥꯅ ꯇꯧꯔꯤꯁꯦ ꯄꯨꯔꯥ ꯀꯨꯝꯍꯩꯅꯤꯅꯦ ꯃꯅꯤꯄꯨꯔ ꯇꯧꯔꯤꯁꯦ ꯑꯩꯒꯁꯦ ꯍꯌꯦꯡ ꯁꯣꯏꯀꯥꯟꯗ ꯑꯩꯁꯨ ꯂꯣꯏꯗꯣꯏꯅꯤ ꯈꯪꯉꯤ ꯃꯌꯥꯝ ꯆꯪꯉ ꯃꯣꯏꯁꯦ ꯍꯥꯠꯇꯣꯏꯅꯤ ꯌꯣꯟꯗꯅ ꯍꯦꯛꯇ ꯑꯩꯒꯁꯦ ꯇ꯭ꯔꯣꯜ ꯇꯧꯗꯅ ꯑꯩ ꯅꯠꯇꯦ ꯍꯧꯖꯤꯛꯀꯤ ꯑꯔꯥꯝꯕꯥꯏ ꯏꯆꯤꯟ ꯏꯅꯥꯎ ꯃꯌꯥꯝꯁꯤꯡꯁꯨ ꯑꯗꯒꯤ ꯚꯤꯂꯦꯖ ꯚꯣꯂꯨꯟꯇꯤꯌꯔ ꯃꯌꯥꯝꯁꯤꯡꯁꯤꯁꯨ ꯑꯗꯨ ꯏꯆꯤꯟ ꯏꯅꯥꯎ ꯃꯌꯥꯝꯁꯤꯡ ꯑꯗꯨꯗꯤ ꯍꯦꯟꯗꯣꯛꯇꯅ ꯄꯨꯂꯤꯁꯀꯤ ꯑꯣꯐꯤꯁꯔ ꯃꯌꯥꯝ ꯄꯨꯂꯤꯁ ꯃꯌꯥꯝ ꯁꯤꯐꯥꯏ ꯃꯌꯥꯝ MR ꯃꯌꯥꯝ IRB ꯃꯌꯥꯝ ꯍꯟꯗꯛꯀꯤ ꯏꯁꯨꯗ ꯌꯥꯎꯖꯕ ꯁꯤꯈꯤꯕ ꯊꯋꯥꯏ ꯀꯠꯊꯣꯛꯈꯤꯕ ꯃꯌꯥꯝ ꯏꯆꯤꯟ ꯏꯅꯥꯎ ꯃꯌꯥꯝ ꯏꯃꯥ ꯏꯕꯦꯟ ꯃꯌꯥꯝ ꯀꯌꯥꯝ ꯁꯣꯏꯕ ꯀꯥꯟꯗꯗꯤ ꯅꯍꯥꯟꯒꯤ ꯇꯧꯔꯤ ꯊꯕꯛꯇꯨꯗꯤ ꯑꯦꯄ꯭ꯔꯤꯁꯤꯌꯦꯠ ꯇꯧꯕꯤꯗꯦ ꯌꯥꯏꯐꯔꯦ ꯏꯃꯥ ꯂꯩꯕꯥꯛ ꯌꯥꯏꯐꯔꯦ ꯇꯤꯀꯤ ꯄꯤꯖꯔꯒ ꯅꯪ ꯇꯧꯔꯤꯁꯦ ꯐꯩꯅ ꯂꯥꯟ ꯊꯥꯖꯟꯕ ꯉꯥꯛꯇꯅꯦꯕ ꯁꯣꯏꯔꯀꯥꯟꯗꯗꯤ ꯉꯥꯛꯄꯤꯁꯤꯀꯣ ꯃꯥꯏꯁꯦ ꯀꯩꯅꯣꯅꯣ ꯈꯟꯅꯗꯕꯤꯗ ꯍꯦꯛꯇ ꯌꯣꯟꯕ ꯃꯤꯅ ꯌꯣꯜꯗꯤ ꯐꯩ ꯑꯩꯈꯣꯏ ꯃꯁꯦꯟꯅ ꯌꯣꯟꯅꯔꯤꯁꯦ ꯑꯩꯈꯣꯏ ꯃꯁꯦꯟ ꯑꯗꯨꯁꯨ ꯃꯌꯥꯝꯗ ꯎꯍꯜꯂꯤꯕ ꯁꯤꯗ ꯅꯨꯡꯉꯥꯏꯔꯤꯁꯤ ꯀꯔꯤꯅꯣ ꯀꯩ ꯍꯔꯥꯎꯔꯤꯅꯣ ꯁꯤꯅ ꯑꯩ ꯉꯛꯏꯁꯦ ꯁꯤꯗꯤ ꯉꯛꯄ ꯑꯃ ꯇꯧꯔꯤꯁꯦ ꯑꯗꯨꯒꯤ ꯁꯤꯌꯔ ꯇꯧꯗꯣꯏ ꯀꯥꯡꯕꯨꯁꯤꯅ ꯃꯔꯣꯜ ꯑꯃ ꯍꯦꯛꯇ ꯁꯤꯌꯔ ꯇꯧꯗꯣꯏꯒꯤ ꯃꯌꯥꯝꯁꯤꯅ ꯅꯣꯏ ꯐꯦꯁꯕꯨꯛꯀꯤ ꯁꯤꯌꯔ ꯇꯧꯗꯅ ꯂꯨꯄꯥ ꯀꯌꯥ ꯐꯪꯉꯤꯒꯦ ꯐꯦꯁꯕꯨꯛꯇꯨꯕꯨ ꯅꯣꯏꯅ ꯁꯤꯌꯔ ꯇꯧꯗꯅ ꯁꯣꯁꯤꯌꯦꯜ ꯃꯤꯗꯤꯌꯥꯗ ꯁꯤꯌꯔ ꯇꯧꯗꯅ ꯇꯧꯔꯤ ꯃꯌꯥꯝꯁꯦ ꯂꯨꯄꯥ ꯀꯌꯥ ꯐꯪꯉꯦ ꯅꯣꯏꯕꯣ ꯅꯣꯏꯅ ꯈꯪꯒꯗꯕ ꯇꯧꯔꯤꯕ ꯁꯤꯌꯔꯗꯣ ꯅꯪ ꯁꯣꯏꯀꯥꯟꯗ ꯃꯌꯥꯝ ꯆꯪꯉꯒ ꯁꯤꯌꯔ ꯇꯧꯀꯥꯟꯗ ꯅꯪ ꯀꯩ ꯈꯟꯒꯅꯤ ꯄꯨꯟꯁꯤꯗꯨꯕꯨ ꯁꯣꯏꯗꯕ ꯉꯝꯕ꯭ꯔꯣ ꯅꯪ ꯅꯆꯥꯁꯤꯡ ꯀꯃꯥꯏꯅ ꯍꯤꯡꯅꯤꯡꯒꯗ꯭ꯔꯣ ꯃꯅꯤꯄꯨꯔꯁꯤꯗ ꯂꯩꯕꯥꯛꯁꯤ ꯃꯌꯥꯝ ꯎꯞꯄ ꯉꯝꯒꯗ꯭ꯔꯣ ꯅꯪ ꯅꯨꯄꯤ ꯃꯌꯥꯝ ꯃꯥꯡꯗ ꯊꯣꯛꯂꯛꯑꯒ ꯃꯌꯥꯝ ꯃꯥꯡꯗ ꯂꯩꯖꯔꯝꯕ ꯅꯨꯡꯉꯥꯏ ꯂꯩꯖꯔꯝꯕ ꯏꯃꯨꯡꯁꯤ ꯃꯌꯥꯝ ꯊꯣꯛꯄ ꯉꯝꯒꯗ꯭ꯔꯣ ꯃꯤ ꯔꯦꯞ ꯇꯧꯕ ꯅꯠꯇꯦ ꯃꯤ ꯍꯥꯠꯂꯨꯕ ꯅꯠꯇꯦ ꯃꯤ ꯇꯧꯕ ꯅꯠꯇꯦ ꯍꯣꯏ ꯁꯣꯏꯈ꯭ꯔꯦ ꯑꯗꯨ ꯂꯣꯏꯔꯦ ꯑꯗꯨ ꯀꯩꯅꯣ ꯂꯣꯟ ꯇꯧꯖꯅꯤ ꯑꯗꯨ ꯃꯌꯥꯝ ꯇꯧꯖꯩ ꯑꯗꯨꯝ ꯀꯩꯅꯣ ꯇꯧꯕ ꯇꯧꯔ ꯂꯣꯏꯔꯦ ꯑꯗꯨꯒ ꯍꯦꯛꯇ ꯁꯣꯁꯤꯌꯦꯜ ꯃꯤꯗꯤꯌꯥ ꯊꯥꯡꯒꯠꯇꯅ ꯌꯣꯜꯂꯤꯗꯤ ꯀꯔꯤꯒꯤꯅꯣꯕ ꯃꯁꯤ ꯀꯥꯟꯅꯕꯁꯤ ꯀꯔꯤꯅꯣ ꯁꯤꯅ ꯑꯩꯅ ꯍꯪꯅꯤꯡꯉꯤꯁꯦ ꯃꯌꯥꯝꯗ ꯌꯣꯜꯂꯣ ꯑꯩꯁꯨ ꯌꯣꯜꯂꯣ ꯂꯣꯏ ꯌꯣꯜꯂꯣ ꯃꯊꯪ ꯂꯣꯏ ꯌꯣꯜꯂꯣ ꯁꯣꯁꯤꯌꯦꯜ ꯃꯤꯗꯤꯌꯥꯒꯤ ꯋꯥꯔꯤꯌꯔ ꯃꯌꯥꯝ ꯂꯩꯗꯅ ꯋꯥꯔꯤꯌꯔ ꯑꯐꯥꯎꯕ ꯃꯌꯥꯝ ꯑꯃ ꯑꯁꯣꯛꯀꯟꯗ ꯄꯦꯠ ꯂꯥꯎꯕꯗ ꯑꯗꯨꯝ ꯊꯥꯒꯠꯇꯨꯒꯤ ꯌꯨꯍꯥꯔ ꯃꯇꯤꯛ ꯍꯥꯕꯗ ꯑꯗꯨꯝ ꯊꯥꯒꯠꯇꯨꯒꯤ ꯂꯥꯏꯛ ꯌꯥꯝ ꯄꯥꯝꯕꯒꯤ
Saya kan punya nunggu. Tahu no, mi tahu mi kan tahu no. Pagi nanti tahu mi macam ni. Kya macam nunggu yang mai ikan ni, ini cang kan ni. Kya macam nunggu yang mai. Mai family macam kya nunggu yang mai. Mai merupang sih macam kya nunggu yang mai. Kamu mindi, loan masuk tahu ni. Kamu dah mindi masuk tahu eh. Kalau pergi, nak pun si lupa pun tahu mi bisa ni kang dah ba. Mi macam pani kang dah benoi nak kari lepang ni sih no. Hayo imal lepang ya ifare na. Macam kang dah ba. Taman jogo, yak song dah nak ikut. Aduh ni, wai tu. Imal lepang ya ifare lah, aduh. Dia lah boleh mo, label ni yang tu.